ꯑꯍꯥꯟꯕꯃꯛꯇꯗ ꯃꯌꯥꯝꯕꯨ ꯈꯨꯔꯨꯝꯖꯔꯤ꯫ ꯉꯁꯤꯁꯨ ꯃꯌꯥꯝꯒꯤꯗꯃꯛꯇ ꯌꯥꯝꯅ ꯀꯥꯟꯅꯔꯕ ꯒꯣꯔꯃꯦꯟ ꯖꯣꯕꯀꯤ ꯑꯞꯗꯦꯠ ꯑꯃ ꯄꯨꯗꯨꯅ ꯂꯥꯛꯆꯔꯤ꯫ ꯑꯩꯅ ꯉꯁꯤ ꯄꯨꯖꯔꯛꯂꯤꯕ ꯚꯤꯗꯤꯑꯣ ꯑꯁꯤꯗꯤ SSCꯅ ꯂꯧꯕ, ꯁ꯭ꯇꯥꯐ ꯁꯦꯂꯦꯛꯁꯟꯅ ꯂꯧꯕ ꯁꯦꯂꯦꯛꯁꯟ ꯄꯣꯁꯠꯀꯤ ꯐꯦꯁ 12 ꯍꯥꯏꯕ ꯔꯤꯀ꯭ꯔꯨꯠꯃꯦꯟꯗꯨꯅꯤ꯫ ꯍꯥꯏꯔꯤꯕ ꯄꯣꯁꯠ ꯚꯦꯀꯦꯟꯁꯤꯒꯤ ꯃꯈꯥꯗ 249 ꯄꯣꯁꯠ ꯚꯦꯀꯦꯟꯁꯤ ꯀꯧꯔꯤ꯫ ꯑꯦꯄ꯭ꯂꯥꯏ ꯇꯧꯕꯁꯤ ꯑꯣꯟꯂꯥꯏꯟꯗ ꯇꯧꯒꯗꯕꯅꯤ꯫ SSCꯒꯤ ꯑꯅꯧꯕ ꯋꯦꯕꯁꯥꯏꯠ ssc.gov.inꯁꯤꯗ ꯍꯥꯟꯅ one time registration, OTR registration ꯇꯧꯔꯕ ꯃꯇꯨꯡꯗ ꯐꯣꯔꯝ ꯐꯤꯜ ꯑꯞꯁꯦ ꯇꯧꯒꯗꯕꯅꯤ꯫ ꯀ꯭ꯋꯥꯂꯤꯐꯤꯀꯦꯁꯟꯁꯤ 10 ꯄꯥꯁ, 12 ꯄꯥꯁ ꯑꯃꯗꯤ ꯒ꯭ꯔꯦꯖꯨꯑꯦꯁꯟ ꯄꯣꯁꯠꯁꯤꯡꯒꯤ ꯂꯣꯏꯅ ꯊꯕꯛ ꯈꯨꯗꯤꯡꯃꯛꯀꯤ ꯏꯟꯗꯤꯌꯥꯒꯤ ꯒꯣꯔꯃꯦꯟꯗ ꯂꯩꯔꯤꯕ ꯗꯤꯄꯥꯔꯠꯃꯦꯟꯁꯤꯡꯒꯤ ꯄꯣꯁꯠ ꯚꯦꯀꯦꯟꯁꯤ ꯑꯍꯥꯡꯕ ꯃꯌꯥꯝ ꯂꯥꯛꯑꯦꯀꯣ꯫ ꯍꯥꯏꯔꯤꯕ ꯂꯥꯛꯏꯕ ꯚꯦꯀꯦꯟꯁꯤꯁꯤꯡ ꯑꯁꯤ ꯏꯟꯇꯔꯚ꯭ꯌꯨ ꯑꯃꯐꯥꯎ ꯌꯥꯎꯗꯦ ꯃꯌꯥꯝ꯫ ꯑꯗꯨꯒ ꯁꯦꯂꯦꯛꯁꯟ ꯇꯧꯕꯒꯤ ꯃꯑꯣꯡꯁꯤꯁꯨ ꯑꯍꯥꯟꯕꯒꯤ ꯄ꯭ꯔꯤꯂꯤꯝꯁ ꯍꯥꯏꯕ ꯇꯥꯔꯦ, ꯃꯜꯇꯤꯄꯜ ꯆꯣꯏꯁ ꯇꯥꯏꯞꯀꯤ ꯀꯣꯏꯁꯟꯁꯦ ꯊꯥꯔꯒ ꯂꯣꯏꯔꯦ꯫ ꯑꯁꯤꯗ ꯑꯩꯈꯣꯏꯅ ꯆꯪꯉꯤꯕ ꯄꯣꯁꯠꯇꯨꯒꯤ ꯃꯇꯨꯡ ꯏꯟꯅ ꯁ꯭ꯀꯤꯜ ꯇꯦꯁ ꯗꯔꯀꯥꯔ ꯑꯣꯏꯕ ꯌꯥꯎꯏ꯫ ꯑꯦꯛꯖꯥꯝꯄꯜꯗ ꯇꯥꯏꯄꯤꯡ ꯇꯦꯁꯅꯆꯤꯡꯕ ꯁ꯭ꯀꯤꯜ ꯇꯦꯁ ꯈꯔ ꯗꯔꯀꯥꯔ ꯑꯣꯏꯕ ꯌꯥꯎꯏ, ꯗꯔꯀꯥꯔ ꯑꯣꯏꯗꯕꯁꯨ ꯌꯥꯎꯏꯀꯣ꯫ ꯃꯜꯇꯤꯇꯥꯁꯀꯤꯡ ꯁ꯭ꯇꯥꯐꯅꯆꯤꯡꯕ ꯑꯗꯨꯒꯨꯝꯕ ꯄꯣꯁꯠꯁꯤꯡꯒꯤꯗꯤ ꯁ꯭ꯀꯤꯜ ꯇꯦꯁ ꯆꯪꯗꯕꯁꯨ ꯌꯥꯎꯏ꯫ ꯑꯗꯣ ꯁꯦꯂꯦꯛꯁꯟꯁꯦ ꯃꯦꯔꯤꯠ ꯂꯤꯁꯁꯦ ꯁꯤꯒꯤ ꯑꯍꯥꯟꯕꯒꯤ ꯃꯜꯇꯤꯄꯜ ꯆꯣꯏꯁ ꯇꯥꯏꯞ ꯀꯣꯏꯁꯟꯒꯤ ꯄ꯭ꯔꯤꯂꯤꯝꯁꯁꯦ, ꯄ꯭ꯔꯤꯂꯤꯝꯁ ꯈꯛꯇꯅꯤꯀꯣ ꯁꯤꯗ ꯂꯩꯔꯤꯁꯦ, ꯁ꯭ꯀꯤꯜ ꯇꯦꯁꯀ ꯁꯤꯅ ꯂꯣꯏꯔꯦ꯫ ꯑꯗꯨꯅ ꯃꯌꯥꯝ, ꯃꯤ ꯃꯌꯥꯝ ꯑꯦꯄ꯭ꯂꯥꯏ ꯇꯧꯅꯒꯅꯤ꯫ ꯑꯗꯨꯅ ꯑꯊꯨꯕ ꯃꯇꯝꯗ ꯑꯦꯄ꯭ꯂꯥꯏ ꯇꯧꯅꯕ ꯍꯣꯠꯅꯕꯤꯔꯣ SSCꯒꯤ ꯑꯅꯧꯕ ꯋꯦꯕꯁꯥꯏꯠꯁꯤꯗ꯫ ꯃꯌꯥꯝꯅ ꯆꯦꯅꯦꯜꯁꯤꯕꯨ ꯅꯧꯅ ꯊꯦꯡꯅꯕꯤꯕ ꯑꯣꯏꯔꯗꯤ ꯆꯦꯅꯦꯜꯁꯦ ꯁꯕꯁꯀ꯭ꯔꯥꯏꯕ ꯇꯧꯁꯤꯟꯕꯤꯔꯝꯃꯨ, ꯚꯤꯗꯤꯑꯣꯁꯦ ꯂꯥꯏꯛ ꯇꯧꯁꯤꯟꯕꯤꯔꯝꯃꯨ꯫ SSCꯅ ꯂꯧꯕ ꯍꯟꯗꯛꯀꯤ ꯁꯦꯂꯦꯛꯁꯟ ꯄꯣꯁꯠ ꯐꯦꯁ 12ꯁꯤ ꯄꯨꯟꯅ ꯚꯦꯀꯦꯟꯁꯤ 249, 2049 ꯚꯦꯀꯦꯟꯁꯤ ꯀꯧꯔꯤ, ꯒꯣꯔꯃꯦꯟ ꯖꯣꯕꯅꯤꯀꯣ ꯃꯌꯥꯝ꯫ ꯑꯗꯨꯒ ꯅꯣꯇꯤꯐꯤꯀꯦꯁꯟ ꯊꯣꯛꯄꯁꯤ 26 ꯐꯦꯕ꯭ꯔꯨꯋꯥꯔꯤꯗ ꯊꯣꯛꯈ꯭ꯔꯦ꯫ ꯑꯦꯄ꯭ꯂꯤꯀꯦꯁꯟ ꯑꯦꯄ꯭ꯂꯥꯏ ꯇꯧꯕꯁꯤ ꯑꯣꯟꯂꯥꯏꯟꯗ ꯇꯧꯒꯗꯕꯅꯤ꯫ ꯑꯣꯟꯂꯥꯏꯟ ꯇꯧꯅꯕ ꯂꯤꯡꯛꯁꯨ ꯑꯩ ꯗꯤꯁꯀ꯭ꯔꯤꯞꯁꯟꯗ ꯄꯤꯖꯔꯝꯃꯒꯦ, SSCꯒꯤ ꯑꯅꯧꯕ ꯋꯦꯕꯁꯥꯏꯠꯇꯅꯤ꯫ ꯔꯦꯖꯤꯁꯇ꯭ꯔꯦꯁꯟ ꯇꯧꯕꯒꯤ ꯃꯇꯝ ꯑꯁꯤ 26 ꯐꯦꯕ꯭ꯔꯨꯋꯥꯔꯤꯗꯒꯤ ꯍꯧꯔꯒ 18 ꯃꯥꯔꯆꯇ ꯂꯥꯁ ꯗꯦꯠ ꯑꯣꯏꯒꯅꯤ꯫ ꯏꯂꯤꯖꯤꯕꯤꯂꯤꯇꯤꯁꯤ 10 ꯄꯥꯁ, 12 ꯄꯥꯁ ꯑꯃꯗꯤ ꯒ꯭ꯔꯦꯖꯨꯑꯦꯁꯟ ꯂꯣꯏꯔꯕ ꯀꯦꯟꯗꯤꯗꯦꯠꯁꯤꯡ ꯂꯣꯏꯅ ꯑꯦꯄ꯭ꯂꯥꯏ ꯇꯧꯕ ꯌꯥꯒꯅꯤꯀꯣ꯫ 10 ꯄꯥꯁꯀꯤꯁꯨ 10 ꯄꯥꯁꯀꯤ ꯊꯕꯛ ꯂꯩꯒꯅꯤ, 12 ꯄꯥꯁꯀꯤꯁꯨ ꯂꯩꯒꯅꯤ, ꯒ꯭ꯔꯦꯖꯨꯑꯦꯁꯟꯒꯤꯁꯨ ꯂꯩꯒꯅꯤ꯫ ꯑꯗꯨꯒ ꯁꯦꯂꯦꯛꯁꯟ ꯄ꯭ꯔꯣꯁꯦꯁꯁꯦ ꯑꯣꯟꯂꯥꯏꯟꯒꯤ ꯀꯝꯄ꯭ꯌꯨꯇꯔ ꯕꯦꯁ ꯇꯦꯁꯅꯦꯀꯣ ꯑꯣꯏꯗꯣꯏꯁꯦ꯫ ꯁꯦꯂꯔꯤꯁꯤ ꯄꯦ ꯂꯦꯚꯦꯜ 1ꯗꯩꯅ 7 ꯐꯥꯎ ꯂꯩꯒꯅꯤ꯫ ꯕꯦꯁꯤꯛ ꯄꯦꯁꯤ 5200ꯇꯒꯤ ꯍꯧꯔꯒ 34,800꯫ ꯁꯤꯗꯤ ꯕꯦꯁꯤꯛ ꯄꯦꯅꯤ, ꯃꯥꯒꯤ ꯑꯦꯂꯥꯎꯋꯦꯟꯁꯁꯤꯡ ꯍꯥꯞꯄꯒ ꯃꯤꯅꯤꯃꯝꯗ SSCꯒꯤ ꯁꯦꯂꯦꯛꯁꯟ ꯄꯣꯁꯠꯇꯒꯤ ꯆꯪꯕ ꯀꯦꯟꯗꯤꯗꯦꯠ ꯈꯨꯗꯤꯡꯃꯛ 30,000 ꯃꯨꯛꯀꯤ ꯆꯥꯡꯗꯒꯤ ꯂꯣꯏꯅ ꯍꯦꯟꯅꯤꯀꯣ ꯃꯌꯥꯝ꯫ ꯃꯥꯏ ꯑꯣꯐꯤꯁꯤꯌꯦꯜ ꯋꯦꯕꯁꯥꯏꯠꯇꯤ www.ssc.gov.in ꯍꯥꯏꯕ ꯑꯅꯧꯕ SSCꯒꯤ ꯋꯦꯕꯁꯥꯏꯠꯁꯤꯗꯒꯤ ꯑꯦꯄ꯭ꯂꯥꯏ ꯇꯧꯒꯗꯕꯅꯤ ꯃꯌꯥꯝ꯫ ꯃꯥꯒꯤ ꯏꯝꯄꯣꯔꯇꯦꯟ ꯗꯦꯠꯁꯤꯡ ꯍꯥꯏꯖꯔꯛꯀꯦ꯫ ꯑꯦꯄ꯭ꯂꯥꯏ ꯇꯧꯕꯒꯤ ꯂꯥꯁ ꯗꯦꯠꯁꯤꯅ 18 ꯃꯥꯔꯆ ꯑꯣꯏꯔꯦ꯫ ꯑꯗꯨꯒ ꯀꯔꯦꯛꯁꯟ ꯇꯧꯕꯒꯤ ꯋꯤꯟꯗꯣ, ꯑꯩꯈꯣꯏꯅ ꯐꯣꯔꯝ ꯊꯥꯖꯤꯟꯈꯤꯕ ꯃꯇꯝꯗ ꯁꯣꯏꯈꯤꯕ ꯂꯥꯟꯈꯤꯕ ꯌꯥꯎꯔꯒꯁꯨ ꯀꯔꯦꯛꯁꯟ ꯇꯧꯕ ꯌꯥꯒꯅꯤ꯫ ꯁꯤꯒꯤ ꯃꯇꯝꯁꯤ 22nd two 24th ꯃꯥꯔꯆ ꯐꯥꯎꯒꯤ ꯃꯅꯨꯡꯗ ꯌꯥꯒꯅꯤ ꯃꯌꯥꯝ꯫ ꯑꯗꯨꯒ ꯑꯦꯄ꯭ꯂꯥꯏ ꯇꯧꯔꯕ ꯀꯦꯟꯗꯤꯗꯦꯠ ꯈꯨꯗꯤꯡꯃꯛꯅ ꯏꯁꯥ ꯏꯁꯥꯒꯤ ꯑꯦꯄ꯭ꯂꯤꯀꯦꯁꯟ ꯁ꯭ꯇꯦꯇꯁ ꯆꯦꯛ ꯇꯧꯕꯁꯤ ꯑꯦꯄ꯭ꯔꯤꯜ ꯊꯥꯗ ꯌꯥꯒꯅꯤꯀꯣ꯫ ꯑꯗꯨꯒ ꯑꯦꯗꯃꯤꯠ ꯀꯥꯔꯗꯁꯨ ꯑꯦꯄ꯭ꯔꯤꯜ ꯊꯥꯗ ꯂꯥꯛꯀꯅꯤ꯫ ꯑꯗꯨꯒ ꯃꯥꯒꯤ ꯑꯣꯟꯂꯥꯏꯟ ꯀꯝꯄ꯭ꯌꯨꯇꯔ ꯕꯦꯁ ꯑꯦꯛꯖꯥꯃꯤꯅꯦꯁꯟꯁꯤ 6 ꯇꯨ 8 ꯃꯦꯗ ꯇꯧꯒꯅꯤꯀꯣ ꯃꯌꯥꯝ꯫ ꯑꯦꯛꯖꯥꯝꯒꯤ ꯗꯦꯠꯁꯨ ꯊꯣꯛꯑꯦ, ꯑꯗꯨꯅ ꯃꯌꯥꯝ ꯄ꯭ꯔꯤꯄꯦꯔꯦꯁꯟ ꯇꯧꯕ ꯍꯧꯕ ꯌꯥꯔꯦ ꯍꯧꯖꯤꯛ꯫ ꯑꯗꯨꯒ ꯃꯥꯒꯤ ꯑꯦꯄ꯭ꯂꯤꯀꯦꯁꯟ ꯐꯤꯁꯤ ꯖꯦꯅꯦꯔꯦꯜ ꯑꯃꯗꯤ OBCꯒꯤ ꯑꯣꯏꯅ ꯔꯨꯄꯤꯁ 100 ꯑꯣꯏꯒꯅꯤ꯫ ꯅꯨꯄꯤꯁꯤꯡ, Scheduled Caste, Scheduled Tribe, Ex Servicemen ꯑꯃꯗꯤ ꯄꯔꯁꯟ ꯋꯤꯠ ꯗꯤꯁꯦꯕꯤꯂꯤꯇꯤ, PWD ꯀꯦꯟꯗꯤꯗꯦꯠꯁꯤꯡꯒꯤ ꯑꯣꯏꯅꯗꯤ ꯐꯣꯔꯝ ꯐꯤ ꯑꯃꯨꯛ ꯇꯤꯡꯗꯦ, ꯅꯤꯜꯅꯤ꯫ ꯑꯗꯨꯒ ꯃꯌꯥꯝ, ꯁꯤꯗ ꯀ꯭ꯋꯥꯂꯤꯐꯤꯀꯦꯁꯟꯁꯤ 10 ꯄꯥꯁꯀꯤꯅ 10 ꯄꯥꯁꯀꯤ ꯄꯣꯁ ꯑꯣꯏꯗꯣꯏꯅꯤ, 12 ꯄꯥꯁꯀꯤꯁꯨ ꯊꯕꯛ ꯂꯩꯒꯅꯤ, ꯒ꯭ꯔꯦꯖꯨꯑꯦꯁꯟ ꯄꯥꯁꯀꯤꯁꯨ ꯂꯩꯒꯅꯤ꯫ ꯀꯝꯕꯥꯏꯟ ꯑꯦꯛꯖꯥꯝꯅꯦ ꯃꯌꯥꯝ꯫ ꯑꯗꯨꯕꯨ ꯑꯩꯈꯣꯏꯅ ꯊꯥꯔꯤꯕ ꯑꯦꯛꯖꯥꯝꯒꯤ ꯃꯇꯨꯡ ꯏꯟꯅ, ꯑꯩꯈꯣꯏꯅ ꯑꯦꯛꯖꯥꯝꯄꯜ ꯑꯣꯏꯅ ꯃꯜꯇꯤꯇꯥꯁꯀꯤꯡꯒꯤ ꯊꯕꯛ ꯊꯥꯔꯦ ꯈꯜꯂꯣ, ꯑꯗꯨꯗꯤ ꯃꯦꯇ꯭ꯔꯤꯀꯨꯂꯦꯁꯟ ꯂꯦꯚꯦꯜꯒꯤ ꯀꯣꯏꯁꯟ ꯍꯪꯉꯛꯀꯅꯤ꯫ ꯑꯗꯨꯒ ꯀ꯭ꯂꯥꯔꯛ ꯂꯦꯚꯦꯜꯒꯤ ꯑꯦꯛꯖꯥꯝ ꯊꯥꯔꯒꯅ 12 ꯂꯦꯚꯦꯜꯒꯤ ꯀꯣꯏꯁꯟ ꯍꯪꯉꯛꯀꯅꯤꯀꯣ꯫ ꯒ꯭ꯔꯦꯖꯨꯑꯦꯁꯟꯒꯤ ꯄꯣꯁꯁꯤꯡꯒꯤ ꯊꯥꯔꯒꯅ ꯒ꯭ꯔꯦꯖꯨꯑꯦꯁꯟꯒꯤ ꯁ꯭ꯇꯦꯟꯗꯔꯗ ꯁꯦꯝꯃꯛꯀꯅꯤ ꯀꯣꯏꯁꯟꯁꯤ꯫ ꯑꯗꯨꯒ ꯑꯦꯖ ꯂꯤꯃꯤꯠꯁꯤ 18 ꯌꯔꯁꯇꯒꯤ ꯍꯧꯔꯒ 42 ꯌꯔꯁ ꯐꯥꯎꯅꯤ꯫ ꯑꯗꯨ ꯄꯣꯁ ꯄꯣꯁꯀꯤ ꯃꯇꯨꯡ ꯏꯟꯅ ꯑꯦꯖꯁꯦ ꯂꯤꯃꯤꯠꯁꯦ ꯈꯦꯠꯅꯕ ꯌꯥꯎꯏꯀꯣ꯫ 18ꯗꯩꯅ 25 ꯐꯥꯎ ꯑꯣꯏꯕ ꯌꯥꯎꯏ, 18ꯗꯩꯅ 27 ꯐꯥꯎ ꯑꯣꯏꯕ, 18ꯗꯩꯅ 30 ꯐꯥꯎ ꯑꯣꯏꯕ, ꯄꯣꯁ ꯄꯣꯁꯀꯤ ꯑꯣꯏꯅ ꯑꯦꯖ ꯂꯤꯃꯤꯠꯁꯦ ꯂꯩꯒꯅꯤꯀꯣ꯫ ꯑꯗꯨꯒ ꯔꯤꯂꯦꯛꯁꯦꯁꯟꯗꯤ ꯂꯣꯏ ꯂꯩꯒꯅꯤ꯫ ꯁꯦꯗꯨꯜ ꯇ꯭ꯔꯥꯏꯕ, ꯁꯦꯗꯨꯜ ꯀꯥꯁꯀꯤ ꯑꯣꯏꯅ 5 ꯌꯔꯁꯀꯤ ꯔꯤꯂꯦꯛꯁꯦꯁꯟ ꯂꯩꯒꯅꯤ, OBCꯒꯤ 3 ꯌꯔꯁ ꯂꯩꯒꯅꯤ, PWD ꯀꯦꯟꯗꯤꯗꯦꯠꯁꯤꯡꯒꯤ ꯑꯣꯏꯅ 10 ꯌꯔꯁꯀꯤ ꯔꯤꯂꯦꯛꯁꯦꯁꯟ ꯂꯩꯒꯅꯤ꯫ ꯑꯗꯨꯒ ꯃꯥꯒꯤ ꯁꯦꯂꯦꯛꯁꯟ ꯄ꯭ꯔꯣꯁꯦꯁꯁꯦ ꯑꯍꯥꯟꯕꯗ written examination, online computer based ꯑꯦꯛꯖꯥꯃꯤꯅꯦꯁꯟꯁꯦ ꯇꯧꯔꯅꯤ꯫ ꯁꯤ ꯂꯣꯏꯔ ꯃꯇꯨꯡꯗ ꯗꯣꯀꯨꯃꯦꯟ ꯚꯦꯔꯤꯐꯤꯀꯦꯁꯟ ꯇꯧꯔꯅꯤ꯫ ꯑꯗꯨꯒ ꯑꯩꯈꯣꯏꯅ ꯊꯥꯔꯤꯕ ꯊꯕꯛꯇꯨꯒꯤ ꯃꯇꯨꯡ ꯏꯟꯅ ꯁ꯭ꯀꯤꯜ ꯇꯦꯁ ꯑꯃ ꯗꯔꯀꯥꯔ ꯂꯩꯔꯛꯄ ꯌꯥꯎꯏꯀꯣ ꯃꯌꯥꯝ꯫ ꯑꯩꯈꯣꯏꯅ ꯀ꯭ꯂꯥꯔꯛꯀꯤ ꯑꯦꯟꯇ꯭ꯔꯤ ꯑꯣꯏꯔꯒꯗꯤ ꯇꯥꯏꯄꯤꯡ ꯇꯦꯁ ꯅꯠꯇ꯭ꯔꯒ ꯗꯥꯇꯥ ꯑꯦꯟꯇ꯭ꯔꯤ ꯇꯦꯁ ꯆꯪꯒꯅꯤ꯫ ꯀꯝꯄ꯭ꯌꯨꯇꯔ ꯄ꯭ꯔꯣꯐꯤꯁꯤꯌꯦꯟꯁꯤ ꯇꯦꯁꯅꯆꯤꯡꯕ, ꯀꯝꯄ꯭ꯌꯨꯇꯔ ꯑꯣꯄꯔꯦꯇꯔ ꯑꯣꯏꯒꯗꯕ ꯄꯣꯁꯁꯤꯡ ꯑꯣꯏꯔꯒꯗꯤ ꯍꯥꯏꯔꯤꯕ ꯑꯩꯈꯣꯏ ꯏꯁꯥ ꯏꯁꯥꯒꯤ ꯑꯁꯤꯗ ꯂꯩꯔꯤꯕ ꯇꯦꯁꯁꯤꯗꯤ ꯀ꯭ꯋꯥꯂꯤꯐꯥꯏꯌꯤꯡ ꯅꯦꯆꯔꯅꯤ꯫ ꯁꯤꯗ ꯃꯥꯔꯛ ꯀꯦꯔꯤ ꯑꯃꯐꯥꯎ ꯇꯧꯗꯦꯀꯣ ꯃꯌꯥꯝ꯫ ꯃꯦꯔꯤꯠ ꯂꯤꯁꯁꯦ ꯔꯤꯇꯟ ꯑꯦꯛꯖꯥꯃꯤꯅꯦꯁꯟ ꯀꯝꯄ꯭ꯌꯨꯇꯔ ꯕꯦꯁ ꯐꯣꯔꯃꯦꯠꯁꯦ ꯁꯤꯗꯒꯤ ꯂꯣꯏꯅ ꯇꯧꯒꯅꯤꯀꯣ꯫ ꯑꯗꯨꯅ ꯃꯌꯥꯝ, ꯑꯦꯛꯖꯥꯝꯁꯀꯤ ꯄꯦꯇꯔꯟꯁꯤ 100 MCQ ꯑꯣꯏꯒꯅꯤ꯫ ꯀꯣꯏꯁꯟ ꯑꯃꯃꯝꯗ 12 ꯃꯥꯔꯛꯁ ꯀꯦꯔꯤ ꯇꯧꯒꯅꯤ꯫ ꯄꯨꯡ 1ꯒꯤ ꯃꯇꯝ ꯄꯤꯒꯅꯤꯀꯣ꯫ ꯄꯥꯔꯠꯁꯦ ꯃꯔꯤ ꯊꯣꯛꯅ ꯈꯥꯏꯗꯣꯛꯀꯅꯤ꯫ ꯔꯤꯖꯅꯤꯡ, GK ꯑꯃꯗꯤ ꯏꯪꯂꯤꯁ ꯑꯃꯗꯤ ꯃꯦꯠꯁ ꯑꯣꯏꯒꯅꯤꯀꯣ꯫ 25 ꯀꯣꯏꯁꯟ ꯏꯆ ꯑꯣꯏꯒꯅꯤ꯫ ꯀꯣꯏꯁꯟ ꯑꯃꯗ ꯃꯥꯔꯛ 2 2ꯅꯤ꯫ ꯇꯣꯇꯦꯜ ꯀꯣꯏꯁꯟ 100 ꯀꯣꯏꯁꯟꯅꯤ꯫ ꯃꯥꯔꯛꯅ 200 ꯃꯥꯔꯛ ꯀꯦꯔꯤ ꯇꯧꯒꯅꯤ꯫ ꯅꯦꯒꯦꯇꯤꯚ ꯃꯥꯔꯀꯤꯡꯁꯤ 0.5ꯀꯤ ꯅꯦꯒꯦꯇꯤꯚ ꯃꯥꯔꯀꯤꯡ ꯂꯩꯒꯅꯤ꯫ ꯑꯗꯨꯅ ꯃꯌꯥꯝꯅ ꯑꯟꯁꯔ ꯈꯣꯠꯄ ꯃꯇꯝꯗ ꯆꯦꯛꯁꯤꯟꯅ ꯈꯣꯠꯄꯤꯌꯨꯀꯣ ꯃꯌꯥꯝ꯫ ꯑꯗꯨꯒ ꯃꯥꯒꯤ ꯂꯨꯕꯒꯤ ꯆꯥꯡꯁꯤ ꯀꯩꯅꯣꯒꯤ 10 ꯄꯥꯁꯀꯤ ꯑꯦꯛꯖꯥꯝ ꯑꯇꯩ ꯊꯥꯕꯁꯤꯡꯗꯒꯤ ꯁꯤꯅꯗꯤ ꯈꯔ ꯂꯨꯕ ꯍꯦꯟꯒꯅꯤꯀꯣ꯫ ꯃꯔꯝꯗꯤ ꯁꯤꯗꯤ ꯑꯣꯡꯂꯤ ꯁꯤꯒꯤ ꯑꯦꯛꯖꯥꯝꯁꯤꯅ ꯂꯣꯏꯅ ꯁꯦꯂꯦꯛꯁꯟ ꯇꯧꯗꯣꯏꯅꯤꯅ꯫ ꯑꯗꯣ ꯃꯥꯒꯤ ꯑꯦꯛꯖꯥꯝꯒꯤ ꯄꯦꯇꯔꯟꯁꯤ CGLꯒꯤ ꯄ꯭ꯔꯤꯂꯤꯝꯁꯇꯒꯤꯕꯨ ꯍꯦꯟꯅ ꯂꯨꯏꯀꯣ, ꯁꯦꯂꯦꯛꯁꯟ ꯄꯣꯁꯀꯤ ꯀꯣꯏꯁꯟꯁꯦ꯫ ꯃꯌꯥꯝ ꯄ꯭ꯔꯤꯚꯤꯌꯁ ꯌꯔ ꯀꯣꯏꯁꯟꯁꯤꯡꯁꯨ ꯀꯥꯏꯗꯒꯤ ꯐꯪꯒꯅꯤ ꯍꯥꯏꯗꯣ ꯃꯌꯥꯝꯗ ꯍꯥꯏꯖꯒꯦ꯫ 12ꯀꯤ ꯂꯦꯚꯦꯜꯒꯤ ꯑꯦꯛꯖꯥꯝ, ꯒ꯭ꯔꯦꯖꯨꯑꯦꯁꯟ ꯂꯦꯚꯦꯜꯒꯤ ꯑꯦꯛꯖꯥꯝ CGLꯗꯒꯤ ꯐꯥꯎ ꯁꯤꯁꯤꯅ ꯔꯤꯇꯟꯗ ꯂꯨꯕ ꯍꯦꯜꯂꯦꯀꯣ ꯃꯌꯥꯝ꯫ CGLꯒꯤ ꯄ꯭ꯔꯤꯗꯒꯤ ꯂꯨꯕ ꯍꯦꯜꯂꯦ꯫ CGLꯒꯤ ꯃꯦꯟꯁꯇꯩꯗꯤ ꯈꯔ ꯍꯟꯊꯅꯤꯀꯣ ꯃꯥꯒꯤ ꯂꯨꯕꯒꯤ ꯆꯥꯡꯁꯦ꯫ ꯑꯗꯣ ꯃꯌꯥꯝ, ꯄꯣꯁ ꯚꯦꯀꯦꯟꯁꯤ ꯑꯌꯥꯝꯕꯁꯤꯡꯗꯣ ꯃꯌꯥꯝꯗ ꯆꯥꯎꯔꯥꯛꯅ ꯍꯥꯏꯖꯒꯦ꯫ ꯒ꯭ꯔꯦꯖꯨꯑꯦꯁꯟ ꯄꯣꯁꯀꯤ ꯑꯣꯏꯅ ꯔꯤꯁꯔꯆ ꯑꯦꯁꯤꯁꯇꯦꯟ 146 ꯚꯦꯀꯦꯟꯁꯤ ꯂꯩꯒꯅꯤ꯫ ꯀꯦꯃꯤꯀꯦꯜ ꯑꯦꯁꯤꯁꯇꯦꯟ 92 ꯚꯦꯀꯦꯟꯁꯤ ꯂꯩ꯫ ꯒꯔꯜ ꯀꯦꯗꯦꯠ ꯏꯟꯁꯇ꯭ꯔꯛꯇꯔ 76 ꯚꯦꯀꯦꯟꯁꯤ ꯂꯩꯒꯅꯤ꯫ Data Processing Assistant Grade A 64 vacancy ꯂꯩꯒꯅꯤ꯫ ꯖꯨꯅꯤꯌꯔ ꯖꯤꯑꯣꯒ꯭ꯔꯥꯐꯤꯀꯦꯜ ꯑꯦꯁꯤꯁꯇꯦꯟ 62 ꯚꯦꯀꯦꯟꯁꯤ ꯂꯩꯒꯅꯤ꯫ ꯀꯠ ꯑꯣꯐꯁꯨ ꯆꯥꯎꯔꯥꯛꯄ ꯑꯃ ꯁꯤꯗ ꯂꯩꯔꯦ ꯃꯌꯥꯝ꯫ ꯀꯠ ꯑꯣꯐꯁꯨ ꯍꯥꯏ ꯑꯣꯏꯒꯅꯤꯀꯣ꯫ ꯑꯦꯛꯖꯥꯝꯒꯤ ꯄꯦꯇꯔꯟꯁꯨ ꯆꯞ ꯃꯥꯟꯅꯒꯅꯤ CGLꯒꯁꯨ꯫ ꯑꯗꯨꯒ ꯍꯥꯌꯔ ꯁꯦꯀꯦꯟꯗꯔꯤ ꯂꯦꯚꯦꯜ 12 ꯄꯥꯁꯀꯤ ꯄꯣꯁꯁꯤꯡꯒꯤ ꯑꯣꯏꯅ ꯍꯥꯡꯉꯤꯕ ꯄꯣꯁ ꯚꯦꯀꯦꯟꯁꯤ, ꯚꯦꯀꯦꯟꯁꯤꯗꯤ ꯑꯗꯨꯛꯀꯤ ꯃꯇꯤꯛ ꯌꯥꯝꯃꯤꯀꯣ ꯃꯌꯥꯝ꯫ ꯍꯥꯏꯗꯤ ꯗꯤꯄꯥꯔꯠꯃꯦꯟꯁꯤ ꯑꯗꯨꯛꯀꯤ ꯃꯇꯤꯛ ꯌꯥꯝꯃꯦ, ꯑꯗꯨꯒ ꯚꯦꯀꯦꯟꯁꯤ ꯌꯥꯝꯕꯁꯤꯡꯗꯣ ꯑꯩꯅ ꯃꯌꯥꯝꯗ ꯈꯟꯗꯣꯛꯆꯕꯅꯤ꯫ ꯁ꯭ꯇꯣꯔ ꯀꯤꯄꯔꯁꯤ ꯚꯦꯀꯦꯟꯁꯤ 161ꯅꯤ꯫ ASI radio ꯇꯦꯛꯅꯤꯁꯤꯌꯟꯒꯤ ꯚꯦꯀꯦꯟꯁꯤ 57 ꯂꯩꯒꯅꯤ꯫ ꯀꯟꯁꯇꯦꯕꯜ ꯐꯣꯇꯣꯒ꯭ꯔꯥꯐꯔꯒꯤ ꯚꯦꯀꯦꯟꯁꯤ 57 ꯂꯩꯒꯅꯤ꯫ ꯐꯥꯔꯃꯥꯁꯤꯁꯀꯤ 49 ꯚꯦꯀꯦꯟꯁꯤ ꯂꯩꯒꯅꯤ꯫ ꯍꯦꯗ ꯀꯟꯁꯇꯦꯕꯜ ꯁ꯭ꯇꯣꯔ ꯀ꯭ꯂꯥꯔꯛꯀꯤ 29 ꯚꯦꯀꯦꯟꯁꯤ ꯂꯩꯒꯅꯤ꯫ 12 ꯄꯥꯁꯀꯤ ꯄꯣꯁ ꯉꯥꯛꯇꯅꯤ ꯁꯤꯅ꯫ ꯑꯗꯨꯒ ꯃꯦꯇ꯭ꯔꯤꯀꯨꯂꯦꯁꯟ ꯄꯣꯁꯀꯤ ꯑꯣꯏꯅ ꯃꯜꯇꯤꯇꯥꯁꯀꯤꯡꯒꯤ ꯁ꯭ꯇꯥꯐ 398 ꯚꯦꯀꯦꯟꯁꯤ ꯂꯩꯒꯅꯤ꯫ ꯃꯜꯇꯤꯇꯥꯁꯀꯤꯡꯒꯨꯝꯕ ꯁ꯭ꯇꯥꯐꯁꯤꯡꯁꯤꯗꯗꯤ ꯑꯩꯈꯣꯏꯗꯤ ꯑꯦꯛꯁꯇ꯭ꯔꯥ ꯁ꯭ꯀꯤꯜ ꯇꯦꯁꯅꯆꯤꯡꯕ ꯀꯩꯁꯨ ꯌꯥꯝ ꯌꯥꯎꯔꯣꯏꯀꯣ꯫ ꯂꯥꯁꯀꯥꯔ 1ꯒꯤ ꯚꯦꯀꯦꯟꯁꯤ 142 ꯂꯩꯒꯅꯤ꯫ ꯑꯗꯨꯒ MT helper, constable mechanical ꯁꯤꯒꯤ ꯄꯣꯁꯀꯤ ꯑꯣꯏꯅ 104 ꯚꯦꯀꯦꯟꯁꯤ ꯂꯩꯒꯅꯤ꯫ ꯃꯦꯗꯤꯀꯦꯜ ꯑꯦꯇꯦꯟꯗꯦꯟꯠꯀꯤ 81 ꯚꯦꯀꯦꯟꯁꯤ ꯂꯩꯒꯅꯤ꯫ ꯃꯜꯇꯤꯇꯥꯁꯀꯤꯡ ꯁ꯭ꯇꯥꯐꯀꯤ ꯑꯣꯏꯅ ꯚꯦꯀꯦꯟꯁꯤ 78 ꯂꯩꯒꯅꯤ꯫ ꯃꯜꯇꯤꯇꯥꯁꯀꯤꯡ ꯁ꯭ꯇꯥꯐꯁꯦ ꯃꯃꯥꯡꯗꯁꯨ 200 ꯃꯅꯨꯡꯗ 150 ꯄ꯭ꯂꯁꯇ ꯀꯠ ꯑꯣꯐꯁꯦ ꯆꯠꯂꯦꯀꯣ ꯃꯌꯥꯝ꯫ ꯑꯗꯨꯅ ꯀꯠ ꯑꯣꯐꯇꯤ ꯑꯗꯨꯛꯀꯤ ꯃꯇꯤꯛ ꯍꯥꯏ ꯑꯣꯏ꯫ ꯑꯗꯨꯅ ꯃꯥꯔꯛ ꯌꯥꯝ ꯐꯪꯗ꯭ꯔꯒꯗꯤ ꯁꯤꯒꯤ ꯁꯦꯂꯦꯛꯁꯟ ꯄꯣꯁꯀꯤꯁꯤꯗꯤ ꯈꯟꯕ ꯌꯥꯝ ꯋꯥꯒꯅꯤꯀꯣ꯫ ꯑꯦꯛꯖꯥꯝꯁꯨ ꯑꯗꯨꯝ ꯃꯌꯥꯝꯗꯒꯤ ꯍꯦꯟꯅ ꯈꯔ ꯍꯥꯏ ꯑꯣꯏꯒꯅꯤ꯫ ꯁꯦꯝ ꯁꯦꯂꯦꯕꯁꯅꯤ, ꯑꯗꯨꯕꯨ ꯀꯣꯏꯁꯟꯗ ꯈꯔ ꯂꯨꯈꯠꯄꯅꯤꯀꯣ꯫ ꯑꯗꯨꯅ ꯐꯖꯅ ꯄ꯭ꯔꯤꯄꯦꯌꯔ ꯇꯧꯗ꯭ꯔꯒꯗꯤ ꯌꯥꯔꯣꯏ꯫ ꯃꯌꯥꯝꯅ ꯇꯦꯛꯁꯕꯨꯛ ꯍꯥꯏꯕ ꯑꯦꯞꯁꯦ ꯗꯥꯎꯟꯂꯣꯗ ꯇꯧꯕꯤꯔꯣ, ꯑꯗꯨꯒ SSC selection phase 12ꯀꯤ ꯄ꯭ꯔꯤꯚꯤꯌꯁ ꯌꯔ ꯀꯣꯏꯁꯟꯅꯆꯤꯡꯕ ꯂꯣꯏꯅ ꯁꯕꯖꯦꯛ ꯋꯥꯏꯁ, ꯇꯣꯄꯤꯛ ꯋꯥꯏꯁ ꯊꯕꯛ ꯈꯨꯗꯤꯡꯃꯛꯀꯤ ꯂꯣꯏꯅ ꯁꯤꯗ ꯐꯪꯒꯅꯤꯀꯣ꯫ ꯄ꯭ꯔꯤꯚꯤꯌꯁ ꯌꯔ ꯀꯣꯏꯁꯟꯅꯆꯤꯡꯕ ꯂꯣꯏꯅ ꯐꯪꯒꯅꯤ꯫ ꯑꯗꯨꯒ ꯃꯣꯛ ꯇꯦꯁ ꯑꯣꯏꯅ ꯆꯦꯞꯇꯔ ꯋꯥꯏꯁ ꯄ꯭ꯔꯤꯚꯤꯌꯁ ꯌꯔ ꯀꯣꯏꯁꯟꯁꯤꯡ ꯑꯦꯅꯥꯂꯥꯏꯁꯤꯁ ꯇꯧꯕ ꯐꯪꯒꯅꯤ꯫ ꯍꯧꯖꯤꯛ ꯁꯦꯜ ꯂꯩꯔꯤ, ꯑꯣꯐꯔ ꯆꯠꯂꯤꯀꯣ ꯃꯌꯥꯝ꯫ ꯑꯗꯣ ꯔꯨꯄꯤꯁ 351ꯗ ꯏꯌꯔꯂꯤ ꯇꯦꯛꯁꯕꯨꯛ ꯄꯥꯁ ꯄ꯭ꯔꯣꯁꯦ ꯂꯩꯕꯤꯔꯣ꯫ T2M ꯍꯥꯏꯕ ꯀꯣꯗꯁꯦ ꯁꯤꯖꯤꯟꯅꯕꯤꯌꯨ, 12%ꯀꯤ ꯃꯦꯛꯁꯤꯃꯝ ꯗꯤꯁꯀꯥꯎꯟ ꯐꯪꯒꯅꯤ꯫ ꯂꯤꯡꯛ ꯂꯩꯅꯕ ꯗꯤꯁꯀ꯭ꯔꯤꯞꯁꯟꯗ ꯍꯥꯞꯆꯔꯝꯒꯦ ꯃꯌꯥꯝ꯫ ꯑꯗꯨꯒ SSCꯒꯤ ꯁꯤꯒꯤ ꯁꯦꯂꯦꯛꯁꯟ ꯄꯣꯁ ꯔꯤꯀ꯭ꯔꯨꯠꯃꯦꯟꯁꯦ ꯁꯤꯗ ꯏꯟꯇꯔꯚ꯭ꯌꯨ ꯑꯃꯐꯥꯎ ꯂꯩꯇꯦ ꯃꯌꯥꯝ꯫ ꯑꯗꯨꯅ ꯏꯟꯇꯔꯚ꯭ꯌꯨꯁꯨ ꯂꯩꯇꯕ, ꯃꯥꯒꯤ ꯁꯦꯂꯦꯛꯁꯟ ꯈꯨꯈꯟꯁꯤꯁꯨ ꯑꯍꯥꯟꯕꯒꯤ ꯃꯦꯔꯤꯠ ꯂꯤꯁꯇ ꯂꯣꯏꯅ ꯈꯟꯗꯣꯏꯅꯤꯀꯣ꯫ ꯑꯍꯥꯟꯕꯒꯤ ꯄ꯭ꯔꯤꯂꯤꯝꯁ ꯊꯥꯏꯁꯦ ꯁꯤꯅ ꯂꯣꯏꯔꯦ꯫ ꯑꯩꯈꯣꯏꯅ ꯈꯜꯂꯤꯕ ꯄꯣꯁꯇꯨꯒꯤ ꯃꯇꯨꯡ ꯏꯟꯅ ꯇꯥꯏꯄꯤꯡ ꯇꯦꯁ ꯆꯪꯕ, ꯁ꯭ꯀꯤꯜ ꯇꯦꯁ ꯔꯤꯀ꯭ꯋꯥꯌꯔ ꯑꯣꯏꯔꯛꯄꯗꯤ ꯈꯔꯗꯤ ꯌꯥꯎꯒꯅꯤ, ꯄꯣꯁ ꯈꯔ ꯈꯛꯇꯅꯤꯀꯣ꯫ ꯑꯗꯨꯒ ꯑꯇꯩ ꯃꯜꯇꯤꯇꯥꯁꯀꯤꯡꯒꯨꯝꯕꯗꯤ ꯌꯥꯎꯗꯦ ꯃꯌꯥꯝ꯫ ꯑꯗꯨꯒ ꯃꯦꯇ꯭ꯔꯤꯀꯨꯂꯦꯁꯟ ꯂꯦꯚꯦꯜꯒꯤ ꯊꯕꯛꯁꯤꯡꯁꯦ medical attendant, multitasking staff, library clerk, office assistant, ꯗ꯭ꯔꯥꯐꯁꯃꯦꯟꯅꯆꯤꯡꯕ ꯄꯣꯁ ꯃꯌꯥꯝ ꯂꯩꯔꯤ꯫ ꯍꯥꯌꯔ ꯁꯦꯀꯦꯟꯗꯔꯤꯒꯤ post nursing officer, pharmacist, surveyor, junior technical assistant, ꯁ꯭ꯇꯦꯅꯣꯒ꯭ꯔꯥꯐꯔꯒꯨꯝꯕ ꯂꯩꯒꯅꯤ꯫ ꯁ꯭ꯇꯦꯅꯣꯒ꯭ꯔꯥꯐꯔꯒꯨꯝꯕ ꯄꯣꯁꯁꯤꯗꯤ ꯃꯁꯥꯒꯤ ꯁ꯭ꯇꯦꯅꯣꯒ꯭ꯔꯥꯐꯤ, ꯁꯣꯔꯠ ꯍꯦꯟ ꯇꯥꯏꯄꯤꯡ ꯍꯩꯔꯛꯄ ꯀꯦꯟꯗꯤꯗꯦꯠ ꯑꯣꯏꯒꯗꯕꯅꯤꯀꯣ ꯃꯌꯥꯝ꯫ ꯑꯗꯨꯒ ꯃꯌꯥꯝꯅ ꯄ꯭ꯔꯤꯄꯦꯌꯔ ꯐꯖꯅ ꯇꯧꯅꯤꯡꯕ ꯇꯥꯔꯒꯗꯤ ꯄꯦꯗ ꯚꯤꯗꯤꯑꯣ ꯀꯣꯔꯁ ꯂꯩ ꯃꯌꯥꯝ꯫ ꯃꯌꯥꯝꯅ ꯑꯄꯥꯝꯕ ꯂꯩꯔꯒꯁꯨ ꯑꯩ ꯃꯈꯥꯗ ꯂꯤꯡꯛ ꯍꯥꯞꯆꯔꯝꯒꯦ꯫ SSCꯒꯤ ꯄꯦꯗ ꯚꯤꯗꯤꯑꯣ ꯀꯣꯔꯁ ꯐꯪꯅꯕ ꯃꯐꯝꯗꯣ ꯃꯌꯥꯝꯗ ꯂꯤꯡꯛꯗ ꯍꯥꯞꯆꯔꯝꯒꯦ꯫ ꯃꯌꯥꯝꯅ ꯄꯥꯝꯕ ꯑꯣꯖꯥꯁꯤꯡ ꯃꯦꯠꯁꯀꯤꯗ ꯑꯗꯤꯇ꯭ꯌ ꯔꯟꯖꯟ, ꯒꯒꯟ ꯄ꯭ꯔꯇꯥꯞ, ꯔꯥꯀꯦꯁ ꯌꯥꯗꯕ, ꯄꯋꯟ ꯔꯥꯎ, ꯑꯕꯤꯅꯦꯁ ꯁꯔꯃ, ꯏꯟꯗꯤꯌꯥꯒꯤ ꯑꯣꯏꯅ ꯈ꯭ꯋꯥꯏꯗꯒꯤ ꯐꯥꯎꯔꯕ ꯑꯣꯖꯥꯁꯤꯡꯒꯤ ꯃꯣꯏꯒꯤ ꯄ꯭ꯔꯤꯃꯤꯌꯝ ꯑꯣꯏꯕ ꯄꯦꯗ ꯚꯤꯗꯤꯑꯣ ꯀꯣꯔꯁꯁꯤꯡ ꯐꯪꯒꯅꯤ ꯃꯌꯥꯝ꯫ ꯔꯤꯖꯅꯤꯡꯒꯤꯁꯨ ꯔꯤꯖꯅꯤꯡꯒꯤ ꯂꯩꯒꯅꯤ, ꯏꯪꯂꯤꯁꯀꯤꯁꯨ ꯏꯪꯂꯤꯁꯀꯤ ꯂꯩꯒꯅꯤ, ꯑꯗꯨꯒ ꯀꯝꯄ꯭ꯌꯨꯇꯔ, ꯕꯦꯁꯤꯛ ꯀꯝꯄ꯭ꯌꯨꯇꯔ ꯅꯣꯂꯦꯖꯀꯤꯁꯨ ꯂꯩꯒꯅꯤ, ꯑꯗꯨꯒ ꯀꯔꯦꯟ ꯑꯦꯐꯤꯌꯔꯁ ꯑꯃꯗꯤ GKꯒꯤꯁꯨ ꯄ꯭ꯔꯤꯃꯤꯌꯝ ꯀꯣꯔꯁꯁꯤꯡ ꯃꯌꯥꯝ ꯐꯪꯒꯅꯤꯀꯣ꯫ ꯑꯗꯨꯒ ꯃꯌꯥꯝꯅ SSCꯒ ꯃꯔꯤ ꯂꯩꯅꯕ ꯄ꯭ꯔꯤꯃꯤꯌꯝ ꯑꯣꯏꯕ ꯍꯥꯏ ꯀ꯭ꯋꯥꯂꯤꯇꯤ PDFꯁꯤꯡ, SSCꯒꯤ ꯑꯦꯛꯖꯥꯝ ꯈꯨꯗꯤꯡꯃꯛꯀꯤ ꯂꯣꯏꯅ ꯁꯤꯗ ꯄ꯭ꯔꯤꯚꯤꯌꯁ ꯌꯔ ꯀꯣꯏꯁꯟꯅꯆꯤꯡꯕ ꯂꯣꯏꯅ ꯗꯤꯇꯦꯜꯁꯤꯡ, ꯁꯕꯖꯦꯛ ꯋꯥꯏꯁ, ꯇꯣꯄꯤꯛ ꯋꯥꯏꯁ ꯂꯣꯏꯅ ꯌꯥꯎꯕ PDFꯁꯤꯡ ꯄꯥꯝꯃꯒꯁꯨ ꯁꯤꯗ ꯄꯤꯖꯔꯤꯕ ꯋꯥꯠꯁꯑꯦꯞ ꯅꯝꯕꯔꯁꯤꯗ ꯀꯟꯇꯦꯛ ꯇꯧꯕꯤꯌꯨꯀꯣ꯫ ꯑꯗꯨꯒ ꯃꯌꯥꯝ ꯃꯔꯨꯑꯣꯏꯕ ꯁ꯭ꯇꯗꯤ ꯃꯦꯇꯔꯤꯌꯦꯜꯁꯤꯡꯁꯦ ꯐꯪꯕ ꯌꯥꯒꯅꯤ꯫ ꯑꯗꯨꯒ ꯃꯌꯥꯝ, SSC selection face 12ꯁꯦ ꯑꯁꯤꯗ ꯀꯅꯥꯒꯨꯝꯕ ꯀꯦꯟꯗꯤꯗꯦꯠ ꯑꯃꯅ ꯄꯣꯁ ꯑꯃꯗꯒꯤ ꯍꯦꯟꯅ ꯑꯦꯄ꯭ꯂꯥꯏ ꯇꯧꯅꯤꯡꯕ ꯇꯥꯔꯒꯗꯤ ꯀꯃꯥꯏꯅ ꯇꯧꯅꯤ ꯍꯥꯏꯕ ꯃꯇꯝꯗ, ꯄꯣꯁ ꯈꯨꯗꯤꯡꯃꯛ ꯂꯣꯏꯅ ꯏꯁꯥꯅ ꯏꯂꯤꯖꯤꯕꯜ ꯑꯣꯏ ꯍꯥꯏꯅ ꯈꯟꯖꯕ ꯄꯣꯁꯁꯤꯡ ꯑꯦꯄ꯭ꯂꯥꯏ ꯇꯧꯕ ꯌꯥꯒꯅꯤ꯫ ꯑꯗꯨꯕꯨ ꯑꯩꯈꯣꯏꯅ ꯐꯣꯝ ꯃꯦꯟꯕ ꯃꯇꯝꯗ ꯁꯦꯂꯦꯛꯁꯟ ꯄꯣꯁꯁꯤꯒꯤ ꯀꯣꯗ, ꯄꯣꯁ ꯈꯨꯗꯤꯡꯒꯤ ꯀꯣꯗ ꯂꯩꯒꯅꯤꯀꯣ꯫ ꯑꯗꯨꯒꯤ ꯀꯣꯗꯁꯤꯡꯗꯨ ꯌꯦꯡꯅꯕꯒꯤꯗꯃꯛꯇ ꯑꯩꯅ ꯑꯣꯐꯤꯁꯤꯌꯦꯜ PDFꯁꯨ ꯇꯦꯂꯦꯒ꯭ꯔꯥꯝ ꯆꯦꯅꯦꯜꯗ ꯍꯥꯞꯆꯔꯝꯒꯦ꯫ ꯇꯦꯂꯦꯒ꯭ꯔꯥꯝ ꯆꯦꯅꯦꯜꯒꯤ ꯂꯤꯡꯛꯁꯨ ꯑꯩ ꯗꯤꯁꯀ꯭ꯔꯤꯞꯁꯟꯗ ꯄꯤꯖꯔꯝꯒꯦꯀꯣ ꯃꯌꯥꯝ꯫ ꯑꯗꯨꯗ ꯄꯣꯁꯁꯦ ꯃꯌꯥꯝ ꯑꯩꯈꯣꯏꯅ ꯑꯦꯄ꯭ꯂꯥꯏ ꯇꯧꯕ ꯌꯥꯒꯅꯤ, ꯑꯗꯨꯕꯨ ꯑꯦꯛꯖꯥꯝꯁꯨ ꯑꯩꯈꯣꯏꯅ ꯄꯣꯁ ꯃꯁꯤꯡ, ꯑꯦꯛꯖꯥꯝꯄꯜꯗ ꯄꯣꯁ ꯃꯁꯤꯡ ꯑꯍꯨꯝ ꯑꯦꯄ꯭ꯂꯥꯏ ꯇꯧꯕ ꯇꯥꯔꯒꯗꯤ ꯑꯦꯛꯖꯥꯝꯁꯦ ꯑꯍꯨꯝꯂꯛ ꯊꯥꯗꯣꯏꯅꯤꯀꯣ꯫ ꯑꯗꯨꯒ ꯐꯤꯁꯨ ꯑꯍꯨꯝꯂꯛ ꯊꯤꯒꯅꯤ꯫ ꯁꯤꯗ ꯁꯦꯗꯨꯜ ꯀꯥꯁ, ꯁꯦꯗꯨꯜ ꯇ꯭ꯔꯥꯏꯕ ꯅꯠꯇ꯭ꯔꯒ ꯅꯨꯄꯤ ꯑꯣꯏꯔꯒꯗꯤ ꯐꯤꯕꯨꯗꯤ ꯊꯤꯔꯔꯣꯏ, ꯑꯗꯨꯒ ꯐꯣꯝꯗꯤ ꯍꯟꯖꯤꯟ ꯍꯟꯖꯤꯟꯅ ꯃꯦꯜꯂꯣꯏꯀꯣ꯫ ꯑꯍꯥꯟꯕꯒꯤ ꯑꯩꯈꯣꯏꯅ ꯄꯥꯝꯕ ꯊꯕꯛꯁꯤꯡꯗꯣ ꯑꯦꯄ꯭ꯂꯥꯏ ꯇꯧꯔꯝꯗꯥꯏꯗ ꯀꯩꯅꯣ ꯇꯧꯒꯗꯕꯅꯤ, ꯑꯩꯈꯣꯏꯅ ꯄ꯭ꯔꯤꯐꯔꯦꯟꯁꯇꯣ, ꯑꯩꯈꯣꯏꯒꯤ ꯄꯣꯁ ꯀꯣꯗꯇꯣ ꯂꯣꯏꯅ ꯐꯖꯅ ꯃꯦꯟꯒꯗꯕꯅꯤꯀꯣ ꯃꯌꯥꯝ꯫ ꯑꯁꯤꯗ ꯁꯤꯒꯨꯝꯕ ꯁꯦꯝꯕꯁꯤ ꯍꯌꯦꯡꯋꯥꯏ ꯁꯣꯏꯈ꯭ꯔꯒꯗꯤ ꯁꯦꯝꯕꯗ ꯌꯥꯝꯅ ꯐꯔꯛ ꯇꯥꯕ ꯌꯥꯎꯏ SSCꯒꯤꯗꯤ꯫ ꯑꯗꯨꯅ SSCꯒꯤ ꯐꯣꯝ ꯑꯦꯄ꯭ꯂꯥꯏ ꯇꯧꯒꯦ ꯍꯥꯏꯕ ꯇꯥꯔꯒꯗꯤ ꯍꯥꯟꯅꯗꯒꯤ ꯑꯦꯛꯁꯄꯤꯔꯤꯌꯦꯟꯁ ꯂꯩꯔꯕ ꯀꯝꯄ꯭ꯌꯨꯇꯔ ꯁꯦꯟꯇꯔꯒꯨꯝꯕ, ꯀꯃꯟ ꯁꯔꯚꯤꯁ ꯁꯦꯟꯇꯔꯒꯨꯝꯕꯗ ꯑꯦꯄ꯭ꯂꯥꯏ ꯇꯧꯕꯤꯌꯨ꯫ SSC apply ꯇꯧꯕ ꯃꯇꯝꯗ ꯐꯣꯇꯣ ꯊꯥꯒꯠꯄ, ꯁꯤꯒꯅꯦꯆꯔ ꯊꯥꯒꯠꯄꯗ ꯁꯣꯏꯕ ꯇꯥꯔꯒꯗꯤ ꯔꯤꯖꯦꯛ ꯆꯠꯄꯒꯤ ꯆꯥꯟꯁ ꯌꯥꯝ ꯂꯩꯀꯣ꯫ ꯐꯣꯇꯣ ꯅꯝꯕ ꯃꯇꯝꯗ ꯐꯣꯇꯣꯒꯤ ꯕꯦꯛꯒ꯭ꯔꯥꯎꯟꯁꯤ ꯋꯥꯏꯠ ꯑꯣꯏꯍꯟꯕꯤꯌꯨ, ꯑꯗꯨꯒ ꯐꯣꯇꯣꯁꯤꯗ ꯏꯁꯥꯒꯤ ꯅꯥꯀꯣꯡ ꯑꯅꯤꯃꯛ ꯂꯣꯏꯅ ꯎꯍꯟꯒꯗꯕꯅꯤꯀꯣ꯫ ꯑꯗꯨꯒ ꯑꯅꯧꯕ SSCꯒꯤ ꯋꯥꯟ ꯇꯥꯏꯝ ꯔꯦꯖꯤꯁꯇ꯭ꯔꯦꯁꯟ ꯑꯅꯧꯕ ꯋꯦꯕꯁꯥꯏꯠꯇ ꯍꯥꯟꯅ ꯇꯧꯕꯤꯔꯣ꯫ ꯑꯗꯨ ꯂꯣꯏꯔ ꯃꯇꯨꯡꯗ ꯐꯣꯝꯁꯦ ꯑꯦꯄ꯭ꯂꯥꯏ ꯇꯧꯕ ꯌꯥꯒꯅꯤ ꯃꯌꯥꯝ꯫ ꯉꯁꯤꯒꯤ ꯑꯣꯏꯅꯗꯤ ꯑꯩ ꯃꯇꯥꯡꯁꯤꯗ ꯚꯤꯗꯤꯑꯣꯁꯤ ꯇꯦꯟꯁꯤꯟꯖꯔꯒꯦ꯫ ꯃꯌꯥꯝꯅ ꯃꯇꯨꯡꯗ ꯂꯥꯛꯄ ꯒꯣꯔꯃꯦꯟ ꯖꯣꯕꯁꯤꯡ ꯀꯔꯝꯕ ꯑꯦꯛꯁꯄ꯭ꯂꯦꯅꯦꯁꯟ ꯇꯧꯕꯤꯔꯛꯎ ꯍꯥꯏꯕꯗꯨꯁꯨ ꯃꯌꯥꯝ ꯀꯃꯦꯟ ꯁꯦꯛꯁꯟꯗ ꯍꯥꯏꯕꯤꯔꯝꯃꯨ꯫ ꯑꯗꯨꯒ ꯑꯩ ꯉꯁꯤꯒꯤ ꯑꯦꯛꯁꯄ꯭ꯂꯦꯅꯦꯁꯟꯁꯤ ꯀꯃꯥꯏꯅ ꯇꯧꯏ ꯍꯥꯏꯕꯗꯣ ꯃꯌꯥꯝ ꯀꯃꯦꯟ ꯁꯦꯛꯁꯟꯗ ꯍꯥꯏꯕꯤꯔꯝꯃꯨ꯫ Thank you.